ꯃꯅꯤꯄꯨꯔꯗ ꯀꯣꯚꯤꯗ ꯍꯦꯟꯒꯠꯂꯛꯄꯗꯒꯤ ꯅꯨꯃꯤꯗꯥꯡ ꯄꯨꯡ 8ꯗꯒꯤ ꯑꯌꯨꯛ ꯄꯨꯡ 4 ꯐꯥꯎꯕ ꯀꯥꯔꯐ꯭ꯌꯨ ꯊꯝꯈ꯭ꯔꯦ꯫ ꯍꯧꯈꯤꯕ ꯄꯨꯡ 24ꯗ ꯃꯤꯑꯣꯏ 31 ꯄꯣꯖꯤꯇꯤꯚ ꯑꯣꯏꯔꯦ, ꯑꯦꯛꯇꯤꯚ ꯀꯦꯁ 165 ꯌꯧꯈ꯭ꯔꯦ꯫ ꯃꯅꯤꯄꯨꯔꯗ ꯍꯧꯈꯤꯕ ꯆꯌꯣꯜ ꯈꯔ ꯑꯁꯤꯗ ꯀꯣꯚꯤꯗ ꯄꯣꯖꯤꯇꯤꯚ ꯑꯣꯏꯕꯒꯤ ꯆꯥꯡ ꯂꯦꯞꯄ ꯂꯩꯇꯅ ꯍꯦꯟꯒꯠꯂꯛꯄꯗꯒꯤ ꯁ꯭ꯇꯦꯠ ꯑꯁꯤꯗ ꯅꯨꯃꯤꯗꯥꯡ ꯄꯨꯡ 8ꯗꯒꯤ ꯑꯌꯨꯛ ꯄꯨꯡ 4 ꯐꯥꯎꯕ ꯀꯥꯔꯐ꯭ꯌꯨ ꯊꯝꯈ꯭ꯔꯦ ꯍꯥꯏꯅ ꯃꯅꯤꯄꯨꯔ ꯂꯩꯉꯥꯛꯀꯤ ꯍꯣꯝ ꯗꯤꯄꯥꯔꯠꯃꯦꯟꯠꯅ ꯑꯣꯔꯗꯔ ꯑꯃ ꯊꯣꯛꯈ꯭ꯔꯦ꯫ ꯃꯅꯤꯄꯨꯔꯒꯤ ꯆꯤꯐ ꯁꯦꯀ꯭ꯔꯦꯇꯔꯤ ꯗꯥꯛꯇꯔ ꯔꯥꯖꯦꯁ ꯀꯨꯃꯥꯔꯅ ꯊꯣꯛꯈꯤꯕ ꯑꯣꯔꯗꯔ ꯑꯁꯤꯒꯤ ꯃꯇꯨꯡ ꯏꯟꯅ, ꯁ꯭ꯇꯦꯠ ꯑꯁꯤꯗ ꯀꯣꯚꯤꯗ ꯄꯣꯖꯤꯇꯤꯚ ꯑꯣꯏꯕꯒꯤ ꯆꯥꯡ ꯂꯦꯞꯄ ꯂꯩꯇꯅ ꯍꯦꯟꯒꯠꯂꯛꯂꯤꯕ ꯑꯁꯤꯒꯤ ꯌꯦꯡꯂꯒ, ꯂꯥꯏꯆꯠ ꯑꯁꯤ ꯃꯈꯥ ꯇꯥꯅ ꯄꯥꯛ ꯁꯟꯅ ꯁꯟꯗꯣꯔꯛꯀꯗꯕꯗꯒꯤ ꯀꯜꯍꯧꯅꯕ ꯗꯤꯖꯥꯁꯇꯔ ꯃꯦꯅꯦꯖꯃꯦꯟꯠ ꯑꯦꯛꯠ 2005ꯀꯤ ꯁꯦꯛꯁꯟ 20, ꯀ꯭ꯂꯣꯖ 2, ꯁꯕ ꯀ꯭ꯂꯣꯖ Aꯒꯤ ꯃꯈꯥꯗ ꯁ꯭ꯇꯦꯠ ꯗꯤꯖꯥꯁꯇꯔ ꯃꯦꯅꯦꯖꯃꯦꯟꯠ ꯑꯣꯊꯣꯔꯤꯇꯤꯒꯤ ꯁ꯭ꯇꯦꯠ ꯑꯦꯛꯖꯤꯀ꯭ꯌꯨꯇꯤꯚ ꯀꯃꯤꯇꯤꯒꯤ ꯆꯦꯌꯔꯄꯔꯁꯟ ꯑꯃ ꯑꯣꯏꯅ ꯑꯣꯔꯗꯔ ꯑꯁꯤ ꯊꯣꯛꯈꯤꯕꯅꯤ ꯍꯥꯏꯔꯤ꯫ ꯍꯥꯏꯔꯤꯕ ꯀꯥꯔꯐ꯭ꯌꯨ ꯑꯁꯤꯗ ꯑꯅꯥ ꯂꯥꯌꯦꯡꯒ ꯃꯔꯤ ꯂꯩꯅꯕ ꯄꯣꯠꯂꯝꯁꯤꯡ ꯄꯨꯕ ꯒꯥꯔꯤ, pharmacy, clinic, hospital, power supply, public health engineering, municipal office, fire service, medical oxygen ꯁꯨꯡꯐꯝꯁꯤꯡꯗꯤ ꯀꯣꯝꯊꯣꯛꯀꯅꯤ꯫ ꯃꯁꯤꯗꯁꯨ ꯅꯠꯇꯅ, ꯚꯦꯇꯤꯅꯔꯤ ꯁꯔꯚꯤꯁ ꯑꯃꯗꯤ ꯁ꯭ꯇꯦꯠ ꯑꯁꯤꯒꯤ ꯀꯣꯚꯤꯗ-19 ꯊꯦꯡꯅꯅꯕ ꯊꯕꯛ ꯊꯧꯔꯝꯗ ꯁꯔꯨꯛ ꯌꯥꯔꯤꯕ ꯂꯩꯉꯥꯛꯀꯤ ꯑꯣꯐꯤꯁꯤꯌꯦꯜꯁꯤꯡꯒꯤ ꯑꯣꯏꯅꯁꯨ ꯀꯥꯔꯐ꯭ꯌꯨ ꯑꯁꯤꯗꯒꯤ ꯀꯣꯝꯊꯣꯛꯀꯅꯤ ꯍꯥꯏꯔꯤ꯫ ꯀꯥꯔꯐ꯭ꯌꯨ ꯑꯁꯤꯒꯤ ꯃꯇꯥꯡꯗ ꯗꯤꯄꯨꯇꯤ ꯀꯃꯤꯁꯅꯔ ꯅꯠꯇ꯭ꯔꯒ ꯗꯤꯁꯇ꯭ꯔꯤꯛ ꯃꯦꯖꯤꯁꯇ꯭ꯔꯦꯠꯁꯤꯡꯅ ꯃꯥꯒꯤ ꯃꯥꯒꯤ ꯗꯤꯁꯇ꯭ꯔꯤꯛꯁꯤꯡꯗ ꯆꯠꯅꯅꯕ ꯑꯣꯔꯗꯔꯁꯤꯡ ꯊꯣꯛꯅꯕꯁꯨ ꯆꯦꯔꯣꯜ ꯑꯁꯤꯅ ꯈꯪꯍꯜꯂꯛꯂꯤ꯫ ꯅꯥꯀꯜ ꯑꯃꯔꯣꯝꯗ, ꯃꯅꯤꯄꯨꯔꯗ ꯀꯣꯚꯤꯗ ꯄꯣꯖꯤꯇꯤꯚ ꯑꯣꯏꯕꯒꯤ ꯆꯥꯡ ꯂꯦꯞꯄ ꯂꯩꯇꯅ ꯋꯥꯡꯈꯠꯂꯛꯂꯤꯕ ꯑꯁꯤꯒꯤ ꯃꯈꯥ ꯇꯥꯔꯛꯄ ꯑꯣꯏꯅ ꯍꯧꯈꯤꯕ ꯄꯨꯡ 24 ꯑꯁꯤꯒꯤ ꯃꯅꯨꯡꯗ ꯁ꯭ꯇꯦꯠ ꯑꯁꯤꯗ CAPFꯀꯤ ꯄꯥꯔꯁꯣꯅꯦꯜ ꯑꯅꯤ ꯌꯥꯎꯅ ꯅꯧꯅ ꯃꯤꯑꯣꯏ 31 ꯀꯣꯚꯤꯗ-19 ꯄꯣꯖꯤꯇꯤꯚ ꯑꯣꯏꯗꯨꯅ ꯍꯧꯖꯤꯛ ꯐꯥꯎꯕꯗ ꯄꯣꯖꯤꯇꯤꯚ ꯑꯣꯏꯕ ꯊꯦꯡꯅꯈꯤꯕ ꯑꯄꯨꯟꯕ ꯀꯦꯁ ꯃꯁꯤꯡ 29,610 ꯌꯧꯈ꯭ꯔꯦ꯫ ꯂꯣꯏꯅꯅ ꯑꯦꯛꯇꯤꯚ ꯀꯦꯁ ꯃꯁꯤꯡꯅ 165ꯗ ꯍꯦꯟꯒꯠꯈ꯭ꯔꯦ ꯍꯥꯏꯅ ꯀꯣꯚꯤꯗ-19 ꯀꯃꯟ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯅ ꯍꯥꯏꯔꯤ꯫ ꯎꯈ꯭ꯔꯨꯜꯗ ꯍꯨꯟꯐꯨꯟ ꯑꯃꯗꯤ TNLꯒ ꯈꯨꯠ ꯊꯣꯛꯅꯈ꯭ꯔꯦ꯫ ꯄꯨꯂꯤꯁ ꯑꯃ ꯌꯥꯎꯅ ꯃꯤꯑꯣꯏ ꯃꯔꯤ ꯁꯣꯛꯂꯦ꯫ ꯂꯝꯒꯤ ꯋꯥꯍꯧꯗ ꯎꯈ꯭ꯔꯨꯜ ꯗꯤꯁꯇ꯭ꯔꯤꯛꯀꯤ ꯍꯨꯟꯐꯨꯡꯒꯤ ꯂꯣꯀꯦꯜ ꯑꯃꯗꯤ ꯇꯥꯡꯈꯨꯜ ꯅꯥꯒꯥꯂꯣꯡ TNLꯒꯤ ꯃꯔꯛꯇ ꯉꯁꯤ ꯆꯥꯎꯅ ꯈꯨꯠ ꯊꯣꯛꯅꯈ꯭ꯔꯦ꯫ ꯏꯔꯥꯡ ꯑꯗꯨ ꯂꯥꯛꯁꯤꯟꯅꯅꯕ ꯍꯣꯠꯅꯕꯗ ꯄꯨꯂꯤꯁꯅ ꯇꯤꯌꯔ ꯒ꯭ꯌꯥꯁ ꯁꯦꯜ ꯀꯌꯥ ꯀꯥꯞꯈ꯭ꯔꯦ꯫ ꯊꯧꯗꯣꯛ ꯑꯗꯨꯗ ꯄꯨꯂꯤꯁ ꯄꯥꯔꯁꯣꯅꯦꯜ ꯑꯃ ꯌꯥꯎꯅ ꯃꯤꯑꯣꯏ ꯃꯔꯤ ꯁꯣꯛꯂꯦ ꯍꯥꯏꯔꯤ꯫ ꯊꯧꯗꯣꯛ ꯑꯗꯨꯒꯤ ꯃꯇꯥꯡꯗ ꯄꯨꯂꯤꯁꯀꯤ ꯄꯥꯎꯅ ꯍꯥꯏꯔꯤꯕꯗꯤ, ꯅꯥꯀꯜ ꯑꯅꯤꯅ ꯈꯨꯠ ꯊꯣꯛꯅꯕ ꯊꯧꯗꯣꯛ ꯑꯗꯨꯒꯤ ꯃꯅꯨꯡꯗ ꯂꯣꯀꯦꯜꯒꯤ ꯃꯤꯑꯣꯏꯁꯤꯡꯅ ꯅꯨꯡ ꯊꯥꯔꯛꯄꯒꯤ ꯊꯧꯗꯣꯛꯇ ꯄꯨꯂꯤꯁ ꯄꯥꯔꯁꯣꯅꯦꯜ ꯑꯃ ꯃꯀꯣꯛꯇ ꯄꯥꯟꯗꯨꯅ ꯁꯣꯛꯈꯤ꯫ ꯃꯤꯑꯣꯏ ꯑꯍꯨꯝ ꯑꯃꯅ ꯄꯨꯂꯤꯁꯅ ꯏꯔꯥꯡ ꯑꯗꯨ ꯂꯥꯛꯁꯤꯟꯅꯕ ꯍꯣꯠꯅꯕꯗ ꯇꯤꯌꯥꯔ ꯒ꯭ꯌꯥꯁ ꯁꯦꯜꯁꯤꯡ ꯀꯥꯞꯄꯗ ꯄꯥꯟꯗꯨꯅ ꯁꯣꯛꯈꯤꯕꯅꯤ꯫ ꯊꯧꯗꯣꯛ ꯑꯁꯤꯒꯤ ꯃꯇꯥꯡꯗ ꯄ꯭ꯔꯦꯁꯅ ꯐꯪꯕ ꯄꯥꯎꯒꯤ ꯃꯇꯨꯡ ꯏꯟꯅꯗꯤ, ꯉꯁꯤ ꯑꯌꯨꯛ ꯄꯨꯡ 11 ꯃꯤꯅꯤꯠ 30 ꯔꯣꯝ ꯇꯥꯕ ꯃꯇꯝꯗ ꯎꯈ꯭ꯔꯨꯜ ꯗꯤꯁꯇ꯭ꯔꯤꯛ ꯍꯦꯗꯀ꯭ꯋꯥꯔꯇꯔꯁꯇ ꯂꯩꯕ ꯇꯥꯡꯈꯨꯜ ꯅꯥꯒꯥ ꯂꯣꯡꯒꯤ ꯑꯣꯐꯤꯁꯇ ꯍꯨꯟꯐꯨꯡꯒꯤ ꯂꯣꯀꯦꯜꯁꯤꯡꯅ ꯊꯣꯝꯖꯤꯜꯂꯛꯇꯨꯅ ꯑꯣꯐꯤꯁ ꯑꯗꯨ ꯊꯨꯒꯥꯏꯈꯤꯕꯗ ꯅꯠꯇꯅ ꯑꯣꯐꯤꯁꯀꯤ ꯗꯣꯀꯨꯃꯦꯟ ꯌꯥꯎꯅ ꯃꯥꯜꯆꯥꯡ ꯀꯌꯥ ꯑꯃꯥꯡ ꯑꯇꯥ ꯊꯣꯛꯍꯟꯈꯤ꯫ ꯏꯔꯥꯡ ꯑꯗꯨ ꯂꯥꯛꯁꯤꯟꯅꯅꯕ ꯃꯐꯝ ꯑꯗꯨꯗ ꯗ꯭ꯌꯨꯇꯤ ꯇꯥꯔꯤꯕ ꯄꯨꯂꯤꯁ ꯄꯥꯔꯁꯣꯅꯦꯜꯁꯤꯡꯅ ꯇꯤꯌꯥꯔ ꯒ꯭ꯌꯥꯁ ꯑꯃꯗꯤ ꯃꯣꯛ ꯕꯣꯝ ꯀꯌꯥ ꯀꯥꯞꯇꯨꯅ ꯇꯥꯟꯈꯥꯏꯅꯕ ꯍꯣꯠꯅꯔꯕꯁꯨ ꯑꯋꯥꯕ ꯑꯣꯏꯈꯤ꯫ ꯅꯥꯀꯜ ꯑꯅꯤꯒꯤ ꯃꯔꯛꯇ ꯆꯌꯦꯠꯅꯕ ꯂꯩꯕꯗꯒꯤ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤ ꯃꯐꯝ ꯑꯗꯨꯗ ꯄꯥꯝꯗꯕ ꯊꯧꯗꯣꯛꯁꯤꯡ ꯊꯣꯛꯇꯅꯕ ꯍꯥꯏꯗꯨꯅ CrPCꯒꯤ ꯙꯥꯔꯥ 144ꯒꯤ ꯃꯈꯥꯗ ꯑꯊꯤꯡꯕ ꯍꯨꯀꯨꯝ ꯊꯝꯂꯕꯁꯨ, ꯇꯥꯡꯈꯨꯜ ꯅꯥꯒꯥ ꯂꯣꯡꯒꯤ ꯑꯦꯛꯖꯤꯀ꯭ꯌꯨꯇꯤꯚꯁꯤꯡꯅ ꯉꯁꯤ ꯑꯌꯨꯛ ꯃꯤꯐꯝ ꯄꯥꯡꯊꯣꯛꯂꯤꯉꯩ ꯃꯅꯨꯡꯗ ꯍꯨꯟꯐꯨꯡꯒꯤ ꯂꯣꯀꯦꯜꯁꯤꯡ ꯑꯗꯨꯅ ꯊꯣꯝꯖꯤꯜꯂꯛꯇꯨꯅ ꯇꯥꯡꯈꯨꯜ ꯅꯥꯒꯥ ꯂꯣꯡꯒꯤ ꯑꯣꯐꯤꯁ ꯑꯗꯨ ꯑꯀꯥꯏ ꯑꯇꯣꯏ ꯊꯣꯛꯍꯟꯈꯤꯕꯅꯤ꯫ ꯏꯔꯥꯡ ꯑꯗꯨ ꯆꯥꯎꯊꯣꯔꯛꯄꯗꯒꯤ ꯑꯍꯦꯟꯕ ꯐꯣꯔꯁꯁꯤꯡ ꯊꯣꯝꯖꯤꯟꯗꯨꯅ ꯀꯟꯇ꯭ꯔꯣꯜ ꯇꯧꯈꯤ꯫ ꯑꯗꯨꯃꯛꯄꯨ ꯗꯤꯁꯇ꯭ꯔꯤꯛ ꯍꯦꯗꯀ꯭ꯋꯥꯔꯇꯔꯁꯇ ꯊꯧꯗꯣꯛ ꯑꯗꯨꯅ ꯃꯔꯝ ꯑꯣꯏꯔꯒ ꯇꯦꯟꯁꯟ ꯆꯥꯎꯅ ꯂꯩꯔꯤ꯫ ꯄꯟꯕ ꯌꯥꯕꯗꯤ, ꯎꯈ꯭ꯔꯨꯜ ꯗꯤꯁꯇ꯭ꯔꯤꯛꯀꯤ ꯑꯣꯏꯅ ꯈ꯭ꯋꯥꯏꯗꯒꯤ ꯂꯤꯔꯕ ꯏꯖꯨꯀꯦꯁꯟ ꯏꯟꯁꯇꯤꯇ꯭ꯌꯨꯁꯟ ꯑꯣꯏꯔꯤꯕ ꯎꯈ꯭ꯔꯨꯜ ꯍꯥꯌꯔ ꯁꯦꯀꯦꯟꯗꯔꯤ ꯁ꯭ꯀꯨꯜꯒꯤ ꯂꯝꯒꯤ ꯆꯌꯦꯠꯅꯕ ꯁꯔꯨꯛꯇ ꯍꯨꯟꯐꯨꯡꯒꯤ ꯃꯤꯑꯣꯏ ꯈꯔꯅ ꯂꯩꯁꯤꯟꯕꯗꯒꯤ ꯇꯥꯡꯈꯨꯜ ꯅꯥꯒꯥ ꯂꯣꯡꯒ ꯃꯁꯤꯒꯤ ꯃꯇꯥꯡꯗ ꯆꯥꯎꯅ ꯃꯨꯛꯅꯕ ꯑꯗꯨ ꯂꯩꯔꯛꯈꯤꯕꯅꯤ꯫ ꯍꯥꯟꯅꯅꯁꯨ UHSSꯀꯤ ꯆꯌꯦꯠꯅꯔꯤꯕ ꯂꯝꯒꯤ ꯁꯔꯨꯛꯇ ꯇꯥꯡꯈꯨꯜ ꯅꯥꯒꯥ ꯂꯣꯡꯅ ꯕꯣꯔꯗꯔ ꯄꯤꯂꯔ ꯌꯨꯡꯁꯤꯟꯅꯅꯕ ꯍꯣꯠꯅꯔꯛꯄꯗꯒꯤ ꯍꯨꯟꯐꯨꯡ ꯐ꯭ꯔꯟꯇꯦꯜ ꯑꯣꯔꯒꯅꯥꯏꯖꯦꯁꯟꯒ ꯆꯥꯎꯅ ꯃꯨꯛꯅꯕꯒꯤ ꯊꯧꯗꯣꯛ ꯑꯃꯁꯨ ꯂꯩꯈ꯭ꯔꯦ꯫ ꯍꯥꯏꯔꯤꯕ ꯆꯌꯦꯠꯅꯕ ꯖꯒꯥ ꯑꯁꯤ ꯀꯣꯔꯠꯀꯤ ꯖꯨꯔꯤꯁꯗꯤꯛꯁꯟ ꯃꯅꯨꯡꯗ ꯂꯩꯔꯤꯕꯅꯤ ꯍꯥꯏꯈꯤ꯫ ꯅꯨꯄꯤ ꯃꯆꯥꯁꯤꯡꯅ ꯊꯧꯅꯥ ꯂꯩꯅ ꯄꯦꯇ꯭ꯔꯣꯜ ꯄꯝꯞꯁꯤꯡꯗ ꯊꯥꯎ ꯀꯥꯞꯄꯒꯤ ꯊꯕꯛ ꯇꯧꯔꯛꯂꯦ꯫ ꯍꯧꯈꯤꯕ ꯆꯍꯤ ꯈꯔ ꯑꯁꯤꯗ ꯃꯅꯤꯄꯨꯔꯒꯤ ꯅꯨꯄꯤꯁꯤꯡꯅ ꯃꯇꯤꯡ ꯊꯣꯛꯅ ꯊꯕꯛ ꯇꯧꯕ ꯍꯧꯔꯛꯂꯦ꯫ ꯂꯩꯉꯥꯛꯀꯤ ꯊꯕꯛ ꯉꯥꯏꯗꯅ ꯃꯥꯅ ꯃꯥꯅ ꯍꯩꯖꯕ ꯁꯤꯟꯐꯝꯗ ꯃꯥꯏ ꯑꯣꯟꯁꯤꯟꯕꯒꯤ ꯃꯃꯤ ꯑꯃ ꯇꯥꯔꯛꯂꯦ꯫ ꯅꯨꯄꯤ ꯃꯆꯥꯁꯤꯡꯅ ꯁꯦꯜ ꯇꯥꯟꯗꯨꯅ ꯃꯁꯥꯒꯤꯗ ꯅꯠꯇꯅ ꯏꯃꯨꯡ ꯃꯅꯨꯡꯒꯤ ꯑꯃꯁꯨꯡ ꯁ꯭ꯇꯦꯠ ꯑꯁꯤꯒꯤ ꯁꯦꯟꯃꯤꯠꯂꯣꯟꯗ ꯑꯆꯧꯕ ꯊꯧꯗꯥꯡ ꯂꯧꯔꯛꯂꯦ꯫ ꯃꯁꯥ ꯃꯁꯥꯒꯤ ꯀꯔꯕꯥꯔ ꯍꯧꯗꯣꯛꯆꯗꯨꯅ ꯐꯨꯔꯤꯠ ꯐꯤꯔꯣꯜ ꯌꯣꯟꯕ, ꯀꯦꯛ ꯁꯥꯕ, ꯒꯤꯐ ꯄꯦꯛ ꯁꯥꯕ, ꯑꯆꯥꯄꯣꯠ ꯍꯧꯗꯨꯅ ꯑꯣꯟꯂꯥꯏꯟ ꯗꯤꯂꯤꯚꯔꯤ ꯇꯧꯕ ꯑꯃꯁꯨꯡ ꯍꯣꯇꯦꯜ ꯐꯝꯕ ꯀꯌꯥ ꯑꯃ ꯏꯅꯧ ꯅꯧꯅ ꯃꯤꯌꯥꯝꯅ ꯎꯔꯦ꯫ ꯃꯌꯥꯝ ꯑꯁꯤꯒꯤ ꯃꯔꯛꯇ ꯏꯅꯧ ꯅꯧꯅ ꯚꯥꯔꯠ ꯄꯦꯇ꯭ꯔꯣꯂꯤꯌꯝ ꯀꯣꯔꯄꯣꯔꯦꯁꯟ ꯂꯤꯃꯤꯇꯦꯗ, BPCLꯒꯤ ꯃꯈꯥꯗ ꯃꯅꯤꯄꯨꯔꯗꯒꯤ ꯅꯨꯄꯤ ꯃꯆꯥ 21 ꯇꯣꯉꯥꯟ ꯇꯣꯉꯥꯟꯕ ꯄꯦꯇ꯭ꯔꯣꯜ ꯄꯝꯞꯁꯤꯡꯗ ꯊꯕꯛ ꯁꯨꯕ ꯌꯥꯎꯗꯨꯅ ꯁꯦꯟꯊꯣꯛ ꯂꯩꯅꯕ ꯍꯣꯠꯅꯔꯤ꯫ ꯍꯧꯖꯤꯛ ꯆꯍꯤ ꯅꯧꯔꯤꯕ ꯑꯃꯁꯨꯡ ꯂꯥꯏꯔꯤꯛ ꯇꯝꯅ ꯇꯝꯅ ꯊꯥꯎ ꯀꯥꯞꯄ ꯌꯥꯎꯗꯨꯅ ꯃꯁꯥꯒꯤ ꯏꯟꯀꯝ ꯇꯥꯜꯂꯛꯄ ꯑꯁꯤꯗ ꯃꯅꯤꯄꯨꯔꯒꯤ ꯃꯤꯌꯥꯝꯅ ꯄꯨꯛꯅꯤꯡ ꯊꯧꯒꯠꯐꯝ ꯊꯣꯛꯏ ꯑꯃꯁꯨꯡ ꯂꯩꯉꯥꯛꯅꯁꯨ ꯄꯨꯛꯅꯤꯡ ꯆꯪꯐꯝ ꯊꯣꯛꯏ꯫ ꯁꯤꯂꯣꯡꯗ ꯍꯦꯗꯀ꯭ꯋꯥꯔꯇꯔ ꯑꯣꯏꯕ BPCLꯅ ꯗꯣꯔ ꯇꯨ ꯗꯣꯔ ꯁꯔꯚꯤꯁ ꯍꯧꯅꯕꯒꯤ ꯄꯥꯟꯗꯝꯗ ꯏꯝꯄ꯭ꯂꯣꯌꯤ ꯑꯅꯧꯕ ꯂꯧꯔꯛꯄꯅꯤ꯫ ꯃꯁꯤꯗ ꯅꯨꯄꯤꯃꯆꯥ ꯊꯕꯛ ꯐꯪꯗꯅ ꯂꯩꯕꯁꯤꯡ ꯂꯧꯕꯅꯤ ꯍꯥꯏꯔꯤ꯫ BPCLꯒꯤ ꯎꯔꯤꯄꯣꯛꯇ ꯂꯩꯕ ꯄꯦꯇ꯭ꯔꯣꯜ ꯄꯝꯞ ꯑꯁꯤꯒꯤ ꯀꯁꯇꯃꯔ ꯔꯤꯂꯦꯁꯟꯁꯤꯞ ꯃꯦꯅꯦꯖꯔ ꯇꯥꯎꯔꯦꯝ ꯅꯟꯗꯦꯁꯣꯔꯤꯅ ꯍꯥꯏ, ꯅꯨꯄꯥꯁꯤꯡꯁꯨ ꯊꯕꯛ ꯐꯪꯗꯕ ꯀꯌꯥ ꯑꯃ ꯂꯩꯔꯤ꯫ ꯑꯗꯨꯕꯨ ꯃꯈꯣꯏꯗꯤ ꯃꯄꯥꯟ ꯂꯝꯗ ꯆꯠꯇꯨꯅ ꯊꯕꯛ ꯇꯧꯅꯈꯤꯕꯅ ꯌꯥꯎꯔꯤ꯫ ꯅꯨꯄꯤꯁꯤꯡꯒꯤ ꯑꯣꯏꯅꯗꯤ ꯃꯐꯝ ꯃꯇꯝ ꯇꯥꯟꯖꯥ ꯍꯥꯏꯕ ꯑꯃ ꯂꯩꯕꯅ ꯍꯦꯛꯇꯃꯛ ꯊꯕꯛ ꯆꯪꯕ ꯉꯝꯅꯗꯦ꯫ ꯃꯔꯝ ꯑꯁꯤꯅ BPCLꯅ ꯅꯨꯄꯤꯁꯤꯡ ꯊꯕꯛ ꯇꯧꯍꯟꯅꯕꯒꯤ ꯄꯥꯟꯗꯝꯗ ꯂꯦꯞꯇꯅ ꯊꯕꯛ ꯂꯧꯔꯛꯄꯅꯤ꯫ ꯃꯈꯥ ꯇꯥꯅ ꯅꯨꯄꯤ ꯈꯔꯁꯨ ꯊꯕꯛ ꯂꯧꯈꯤꯒꯅꯤ ꯍꯥꯏꯔꯤ꯫ ꯃꯍꯥꯛꯅ ꯃꯈꯥ ꯇꯥꯅ ꯍꯥꯏ, ꯑꯍꯥꯟꯕ ꯊꯕꯛ ꯀꯧꯕꯒꯤ ꯂꯥꯛꯄꯗ ꯊꯥꯎ ꯍꯥꯟꯕꯒꯤ ꯊꯕꯛ ꯇꯧꯒꯗꯕꯅꯤ ꯍꯥꯏꯕꯗ ꯃꯤꯑꯣꯏ ꯈꯔꯗꯤ ꯅꯤꯡꯍꯟꯅꯕ ꯎꯈꯤ꯫ ꯑꯗꯨꯕꯨ ꯍꯧꯖꯤꯛꯇꯤ ꯀꯔꯤꯒꯨꯝꯕ ꯑꯃꯠꯇ ꯂꯩꯇꯅ ꯄꯨꯟꯅ ꯊꯕꯛ ꯇꯧꯃꯤꯟꯅꯔꯤ ꯍꯥꯏꯅ ꯃꯍꯥꯛꯅ ꯅꯨꯡꯉꯥꯏꯕ ꯐꯣꯡꯗꯣꯔꯛꯂꯤ꯫ ꯆꯥꯏꯅꯤꯁ ꯀꯦꯔꯤꯌꯔꯅ ꯇꯥꯏꯋꯥꯟꯒꯤ ꯑꯦꯌꯔ ꯗꯤꯐꯦꯟꯁ ꯖꯣꯟ ꯃꯅꯨꯡꯗ ꯗ꯭ꯔꯤꯜ ꯄꯥꯡꯊꯣꯛꯈ꯭ꯔꯦ꯫ USꯇ ꯋꯥꯔꯅꯤꯡ ꯄꯤꯕ ꯑꯣꯏꯅ ꯆꯌꯣꯜꯁꯤꯗ ꯆꯥꯏꯅꯤꯁ ꯀꯦꯔꯤꯌꯔꯅ ꯇꯥꯏꯋꯥꯟꯒꯤ ꯑꯦꯌꯔ ꯗꯤꯐꯦꯟꯁ ꯖꯣꯟ ꯃꯅꯨꯡꯗ ꯊꯧꯖꯤꯜꯂꯛꯇꯨꯅ ꯗ꯭ꯔꯤꯜꯁꯤꯡ ꯌꯥꯝꯅ ꯇꯣꯏꯅ ꯄꯥꯡꯊꯣꯛꯂꯤ ꯍꯥꯏꯅ ꯁꯦꯀ꯭ꯌꯨꯔꯤꯇꯤ ꯐꯣꯔꯁꯁꯤꯡꯒꯤ ꯃꯥꯏꯀꯩꯗꯒꯤ ꯐꯣꯡꯗꯣꯔꯛꯂꯤ꯫ ꯆꯥꯏꯅꯥ ꯑꯃꯁꯨꯡ ꯇꯥꯏꯋꯥꯟꯒ ꯂꯩꯅꯔꯤꯕ ꯃꯔꯤꯗ ꯈꯨꯠ ꯊꯤꯡꯖꯤꯜꯂꯛꯇꯅꯕ ꯑꯃꯗꯤ ꯆꯥꯏꯅꯥꯅ ꯄꯥꯏꯈꯠꯂꯛꯄ ꯊꯕꯛ ꯊꯧꯔꯝꯁꯤꯡꯗ ꯑꯌꯦꯠꯄ ꯄꯤꯗꯅꯕꯒꯤꯗꯃꯛꯇ ꯋꯥꯔꯅꯤꯡ ꯄꯤꯕ ꯑꯣꯏꯅ ꯇꯥꯏꯋꯥꯟꯒꯤ ꯑꯦꯌꯔ ꯗꯤꯐꯦꯟꯁ ꯖꯣꯟꯗ ꯆꯥꯏꯅꯤꯁ ꯀꯦꯔꯤꯌꯔꯁꯤꯡꯅ ꯗ꯭ꯔꯤꯜ ꯆꯠꯊꯈꯤꯕꯅꯤ ꯍꯥꯏꯔꯤ꯫ ꯍꯤꯔꯝ ꯑꯁꯤꯒ ꯃꯔꯤ ꯂꯩꯅꯅ ꯆꯥꯏꯅꯥꯅ ꯐꯣꯡꯗꯣꯛꯈꯤꯕꯗ ꯃꯈꯣꯏꯅ ꯇꯥꯏꯋꯥꯟ ꯃꯅꯥꯛꯇ ꯗ꯭ꯔꯤꯜ ꯆꯠꯊꯈꯤ, ꯑꯗꯨꯕꯨ ꯃꯈꯣꯏꯅ ꯗ꯭ꯔꯤꯜ ꯆꯠꯊꯈꯤꯕ ꯑꯗꯨ ꯇꯥꯏꯋꯥꯟꯗ ꯑꯀꯤ ꯑꯈꯪ ꯊꯣꯛꯍꯟꯅꯕ ꯅꯠꯇꯦ, ꯋꯥꯁꯤꯡꯇꯟꯗ ꯃꯦꯁꯦꯖ ꯄꯤꯅꯕ ꯆꯠꯊꯈꯤꯕꯅꯤ ꯍꯥꯏꯅ ꯇꯥꯏꯋꯥꯟꯒꯤ ꯑꯣꯐꯤꯁꯤꯌꯦꯜꯁꯤꯡꯗ ꯐꯣꯡꯗꯣꯔꯛꯂꯤ꯫ ꯍꯧꯈꯤꯕ ꯆꯌꯣꯜꯗ ꯑꯦꯌꯔꯀ꯭ꯔꯥꯐ ꯀꯦꯔꯤꯌꯔ ꯒ꯭ꯔꯨꯞ ꯑꯃ ꯇꯥꯏꯋꯥꯟ ꯃꯅꯥꯛꯇ ꯊꯧꯖꯤꯟꯈꯤ꯫ ꯑꯦꯌꯔꯀ꯭ꯔꯥꯐ ꯀꯦꯔꯤꯌꯔ ꯑꯗꯨꯗ ꯌꯥꯎꯈꯤꯕ ꯑꯦꯌꯔ ꯐꯣꯔꯁꯁꯤꯡꯅ ꯑꯃꯦꯔꯤꯀꯟ ꯁꯤꯞꯁꯤꯡꯗ ꯑꯦꯇꯦꯛ ꯆꯠꯊꯈꯤ, ꯑꯗꯨꯕꯨ US navy ꯚꯦꯁꯦꯜꯅ ꯊꯧꯗꯣꯛ ꯑꯗꯨꯒꯤ ꯃꯇꯥꯡꯗ ꯈꯪꯕ ꯉꯝꯈꯤꯗꯦ꯫ ꯇꯥꯏꯋꯥꯟ ꯁ꯭ꯇ꯭ꯔꯦꯠꯇ US ꯅꯦꯚꯤꯅ ꯌꯥꯝꯅ ꯇꯣꯏꯅ ꯃꯊꯧ ꯇꯧꯏ꯫ ꯆꯥꯏꯅꯥ ꯑꯃꯁꯨꯡ ꯇꯥꯏꯋꯥꯟ ꯈꯥꯏꯗꯣꯛꯂꯤꯕ ꯏꯁꯤꯡ ꯂꯝꯕꯤ ꯑꯗꯨꯗ USꯅ ꯃꯅꯤꯡ ꯇꯝꯅ ꯃꯊꯧ ꯇꯧꯔꯤꯕ ꯑꯗꯨ ꯌꯥꯕ ꯉꯝꯂꯣꯏ꯫ ꯆꯥꯏꯅꯥ ꯑꯃꯁꯨꯡ ꯇꯥꯏꯋꯥꯟꯒ ꯂꯩꯅꯔꯤꯕ ꯃꯔꯤꯗ ꯋꯥꯁꯤꯡꯇꯟꯅ ꯈꯨꯠ ꯊꯤꯡꯖꯤꯟꯕ ꯃꯔꯝ ꯆꯥꯗꯦ꯫ US ꯅꯦꯚꯤꯅ ꯇꯥꯏꯋꯥꯟꯒꯤ ꯃꯅꯥꯛꯇ ꯃꯊꯧ ꯇꯧꯍꯜꯂꯤꯕ ꯁꯕꯃꯦꯔꯤꯟꯒꯤ ꯃꯇꯥꯡꯗꯁꯨ ꯃꯤꯌꯥꯝꯗ ꯆꯞ ꯆꯥꯅ ꯈꯪꯍꯟꯕ ꯂꯩꯇ꯭ꯔꯦ꯫ ꯃꯁꯤ ꯆꯤꯡꯅꯅꯤꯡꯉꯥꯏ ꯑꯣꯏ, ꯃꯔꯝ ꯑꯗꯨꯅ ꯆꯥꯏꯅꯤꯁ ꯑꯦꯟꯇꯤ ꯁꯕꯃꯦꯔꯤꯟ ꯑꯦꯌꯔꯀ꯭ꯔꯥꯐꯅꯁꯨ ꯁꯥꯎꯊ ꯆꯥꯏꯅꯥ ꯁꯤꯗ ꯌꯥꯝꯅ ꯆꯦꯛꯁꯤꯟꯅ ꯃꯊꯧ ꯇꯧꯗꯨꯅ ꯂꯩꯔꯤ꯫ USꯇ ꯗꯣꯅꯥꯜꯗ ꯇ꯭ꯔꯝꯞꯀꯤ ꯂꯩꯉꯥꯛ ꯂꯩꯔꯤꯉꯩ ꯃꯇꯝꯗ ꯇꯥꯏꯋꯥꯟꯗ ꯑꯍꯦꯟꯕ ꯃꯇꯦꯡ ꯀꯌꯥ ꯄꯤꯔꯝꯈꯤ꯫ ꯃꯃꯥꯡ ꯃꯇꯝꯒꯤ ꯂꯩꯉꯥꯛꯅ ꯆꯠꯊꯔꯝꯕ ꯊꯕꯛ ꯊꯧꯔꯝ ꯑꯗꯨꯒꯨꯝꯅ ꯖꯣ ꯕꯥꯏꯗꯦꯟ ꯑꯦꯗꯃꯤꯅꯤꯁꯇ꯭ꯔꯦꯁꯟꯅꯁꯨ ꯇꯥꯏꯋꯥꯟꯒꯤ ꯃꯇꯦꯡ ꯄꯥꯡꯅꯕ ꯍꯣꯠꯅꯔꯤ꯫ ꯑꯃꯔꯣꯝꯗ, US military official ꯑꯃꯅ ꯐꯣꯡꯗꯣꯛꯈꯤꯕꯒꯤ ꯃꯇꯨꯡ ꯏꯟꯅ, ꯆꯥꯏꯅꯥꯅ ꯆꯠꯊꯔꯛꯂꯤꯕ ꯊꯕꯛ ꯊꯧꯑꯣꯡꯁꯤꯡ ꯑꯁꯤ ꯑꯅꯧꯕ ꯂꯥꯟꯖꯥꯎ ꯑꯃ ꯊꯣꯛꯍꯟꯅꯕ ꯍꯣꯠꯅꯕꯅꯤ ꯍꯥꯏꯔꯤ꯫ ꯃꯆꯥꯅꯨꯄꯥꯅ ꯃꯄꯥꯕꯨ ꯁꯤꯡꯖꯪꯅ ꯌꯥꯜꯂꯒ ꯍꯥꯠꯈ꯭ꯔꯦ꯫ ꯔꯥꯖꯁꯊꯥꯟꯒꯤ ꯀꯣꯇꯥ ꯗꯤꯁꯇ꯭ꯔꯤꯛꯇ ꯃꯁꯥꯒꯤ ꯆꯍꯤ 16ꯇ ꯉꯥꯏꯔꯤꯕ ꯃꯆꯥꯅꯨꯄꯥ ꯑꯃꯅ ꯌꯨꯗ ꯑꯦꯗꯤꯛ ꯑꯣꯏꯕ, ꯃꯤꯍꯥꯠꯄ ꯑꯃꯁꯨꯡ ꯂꯨꯠꯀꯤ ꯌꯥꯎꯅ ꯃꯊꯛꯇ ꯀ꯭ꯔꯤꯃꯤꯅꯦꯜ ꯀꯦꯁ 27 ꯂꯩꯕ ꯃꯄꯥ ꯑꯥꯕꯤꯗ ꯑꯂꯤ, ꯆꯍꯤ 45ꯕꯨ ꯇꯨꯝꯂꯤꯉꯩꯗ ꯉꯁꯤ ꯏꯔꯥꯏꯒꯤ ꯑꯉꯟꯕꯗ ꯁꯤꯡꯖꯪꯅ ꯌꯥꯜꯂꯒ ꯍꯥꯠꯈ꯭ꯔꯦ ꯍꯥꯏꯅ ꯄꯨꯂꯤꯁꯅ ꯐꯣꯡꯗꯣꯛꯈ꯭ꯔꯦ꯫ ꯃꯤꯑꯣꯏ ꯑꯗꯨꯅ ꯌꯨ ꯉꯥꯎꯔꯒ ꯃꯥꯒꯤ ꯂꯣꯏꯅꯕꯤ ꯅꯨꯄꯤ, ꯃꯆꯥꯅꯨꯄꯥ ꯑꯅꯤ ꯑꯃꯁꯨꯡ ꯃꯆꯥꯅꯨꯄꯤꯕꯨ ꯑꯣꯠ-ꯅꯩ ꯑꯃꯁꯨꯡ ꯐꯨꯏ ꯍꯥꯏꯅ ꯏꯇꯋꯥ ꯄꯨꯂꯤꯁ ꯁ꯭ꯇꯦꯁꯟꯒꯤ ꯁ꯭ꯇꯦꯁꯟ ꯍꯥꯎꯁ ꯑꯣꯐꯤꯁꯥꯔ ꯕꯖꯔꯪ ꯂꯥꯜꯅ ꯍꯥꯏꯈꯤ꯫ ꯅꯨꯄꯥ ꯃꯆꯥ ꯑꯗꯨ ꯀ꯭ꯂꯥꯁ 10 ꯇꯝꯂꯤꯕ ꯃꯍꯩꯔꯣꯏ ꯑꯃꯅꯤ꯫